Hello guys, welcome back to the Go Fish Manipuri channel. ꯑꯩꯈꯣꯏꯒꯤ ꯒꯣ ꯐꯤꯁ ꯃꯅꯤꯄꯨꯔꯤ ꯆꯦꯅꯦꯜꯒꯤ ꯑꯍꯥꯟꯕ ꯊꯥꯒꯠꯆꯈꯤꯕ ꯉꯥ ꯐꯥꯕꯒꯤ ꯚꯤꯗꯤꯑꯣꯗꯨꯗꯩꯗ ꯃꯌꯥꯝꯅ ꯁꯤꯌꯔ ꯇꯧꯕꯤꯕ, ꯂꯥꯏꯛ ꯇꯧꯕꯤꯕ, ꯃꯌꯥꯝꯅ ꯄꯨꯛꯅꯤꯡ ꯊꯧꯒꯠꯄꯤꯕꯒꯤꯗꯃꯛꯇ ꯑꯩꯈꯣꯏꯒꯤ ꯒꯣ ꯐꯤꯁ ꯃꯅꯤꯄꯨꯔꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯃꯌꯥꯝꯅ ꯑꯩꯈꯣꯏꯗ ꯁꯖꯦꯁ ꯇꯧꯕꯤꯔꯛꯄꯒꯤ ꯃꯇꯨꯡ ꯏꯟꯅ ꯉꯁꯤꯒꯤ ꯚꯤꯗꯤꯑꯣ ꯑꯁꯤꯃꯗꯤ ꯃꯇꯧ ꯀꯔꯝꯅ ꯈꯣꯏ ꯆꯣꯞꯄꯒ ꯉꯥ ꯐꯥꯒꯅꯤ ꯍꯥꯏꯕꯗꯨꯗꯩꯗ ꯑꯩꯈꯣꯏ ꯁꯦꯝꯖꯒꯦ꯫ ꯑꯗꯨꯅ ꯉꯁꯤꯒꯤ ꯚꯤꯗꯤꯑꯣꯁꯦ ꯀꯩꯒꯨꯝꯕ ꯂꯣꯏꯕ ꯐꯥꯎꯕ ꯌꯦꯡꯕꯤ ꯇꯥꯔꯒꯗꯤ, ꯉꯥ ꯐꯥꯅꯤꯡꯕ, ꯈꯣꯏ ꯆꯣꯞꯅꯤꯡꯕ ꯏꯆꯤꯜ ꯏꯅꯥꯎꯁꯤꯡꯅ ꯁꯨꯡꯁꯣꯏ ꯁꯣꯏꯗꯅ ꯉꯥ ꯐꯥꯕ ꯍꯩꯒꯅꯤ, ꯉꯥ ꯐꯥꯕꯗ ꯂꯥꯏꯔꯅꯤ ꯍꯥꯏꯕꯁꯦ ꯑꯩꯈꯣꯏ ꯒꯣ ꯐꯤꯁꯀꯤ ꯃꯥꯏꯀꯩꯗꯒꯤ ꯊꯝꯖꯔꯤ꯫ ꯃꯔꯝ ꯑꯁꯤꯅ ꯂꯣꯏꯕ ꯐꯥꯎꯕꯗ ꯉꯁꯤꯒꯤ ꯚꯤꯗꯤꯑꯣ ꯑꯁꯤ ꯌꯦꯡꯕꯤꯅꯕ ꯍꯥꯏꯗꯨꯅ ꯒꯣ ꯐꯤꯁ ꯃꯅꯤꯄꯨꯔꯒꯤ ꯃꯥꯏꯀꯩꯗꯒꯤ ꯅꯧꯅ ꯅꯤꯡꯁꯤꯡꯖꯔꯤ꯫ ꯏꯌꯥꯝꯕ ꯄꯥꯡꯉꯝꯕꯝ ꯔꯣꯕꯔꯠ, ꯃꯃꯥꯡꯒꯤ ꯑꯩꯈꯣꯏ ꯒꯣ ꯐꯤꯁ ꯃꯅꯤꯄꯨꯔꯤꯒꯤ ꯑꯍꯥꯟꯕ ꯐꯤꯁꯤꯡ ꯚꯤꯗꯤꯑꯣꯗ ꯉꯥ ꯐꯖꯅ ꯐꯥꯕꯤꯈꯤꯕ ꯏꯌꯥꯝꯕ ꯑꯗꯨꯅꯤ꯫ ꯑꯩꯈꯣꯏꯅꯅꯦ, ꯍꯥꯏꯕꯤꯔꯣ꯫ ꯑꯩꯈꯣꯏ ꯄꯨꯈ꯭ꯔꯤꯗ ꯀꯩꯗ ꯈꯣꯡꯕꯥꯟꯗ ꯉꯥ ꯐꯥꯒꯦ, ꯈꯣꯏ ꯆꯣꯞꯀꯦ ꯍꯥꯏꯇꯥꯔꯒꯗꯤ ꯀꯩ ꯀꯩ ꯗꯔꯀꯥꯔ ꯂꯩꯅꯤ? ꯏꯁꯥꯒꯤ ꯀꯩꯅꯣ, ꯄꯨꯈ꯭ꯔꯤ ꯈꯣꯡꯕꯥꯟꯗ ꯈꯣꯏ ꯆꯣꯞꯀꯦ ꯍꯥꯏꯇꯥꯔꯒꯗꯤ, ꯈꯣꯏ ꯂꯩꯔꯀꯥꯟꯗꯅꯦ ꯈꯣꯏ ꯆꯣꯞꯀꯦ ꯍꯥꯏꯗꯣꯏꯁꯦ꯫ ꯈꯣꯏꯔꯤꯁꯦ ꯈꯔ ꯀꯟꯕ ꯃꯊꯧ ꯇꯥꯔꯦ꯫ ꯍꯣꯏ꯫ ꯀꯟꯕꯅ ꯑꯩꯈꯣꯏꯒꯤ ꯈꯣꯏꯔꯤ ꯑꯄꯧꯕꯗ ꯑꯀꯟꯕ ꯃꯌꯥꯝ ꯂꯩ, ꯑꯗꯨꯒꯨꯝꯕꯗꯨꯗꯤ ꯑꯃꯨꯛ ꯈꯣꯏꯔꯤ ꯄꯧꯔꯤꯈꯩ ꯈꯣꯏ ꯆꯣꯞꯄ ꯅꯨꯡꯉꯥꯏꯇꯦ ꯑꯗꯨꯅꯤ꯫ ꯈꯣꯏꯔꯤ ꯑꯀꯨꯞꯄ ꯑꯀꯟꯕ ꯊꯤꯕ, ꯑꯗꯒꯤ ꯈꯣꯏꯔꯤꯁꯦ ꯑꯩꯈꯣꯏꯒꯤ ꯃꯑꯣꯡ ꯃꯔꯤꯟ ꯇꯥꯕ ꯈꯣꯏꯔꯤ, ꯑꯩꯈꯣꯏꯒꯤ ꯈꯣꯏ, ꯑꯩꯈꯣꯏꯒꯤ ꯈꯔ ꯁꯣꯐ ꯑꯣꯏꯕ ꯍꯥꯏꯇꯥꯔꯦꯅꯦ꯫ ꯑꯩꯈꯣꯏꯒꯤ ꯈꯣꯏ ꯆꯣꯞꯄ ꯀꯥꯟꯗ ꯈꯣꯏꯔꯤꯁꯦ ꯁ꯭ꯄ꯭ꯔꯤꯡ ꯌꯥꯝ ꯁꯥꯒꯜꯂꯦꯕ꯫ ꯍꯣꯏ꯫ ꯁ꯭ꯄ꯭ꯔꯤꯡ ꯁꯥꯕꯁꯦ ꯈꯤꯇꯪ ꯐꯕ, ꯁ꯭ꯄ꯭ꯔꯤꯡ ꯁꯥꯒꯟꯗꯕ ꯈꯣꯏꯔꯤ, ꯑꯗꯨꯒꯨꯝꯕ ꯈꯣꯏꯔꯤ ꯁꯤꯖꯤꯟꯅ ꯇꯥꯔꯦ꯫ ꯑꯣ꯫ ꯑꯗꯨꯒ ꯈꯣꯏꯗꯤ? ꯈꯣꯏꯁꯦ, ꯈꯣꯏ ꯃꯈꯜ ꯌꯥꯝ ꯂꯩꯈ꯭ꯔꯦꯗ ꯈꯣꯏꯗꯤ꯫ ꯑꯩꯅ ꯁꯤꯖꯤꯟꯅꯕ ꯈꯣꯏꯗꯣ, ꯑꯗꯨ ꯃꯃꯤꯡ ꯄꯟꯕꯗꯨꯗꯤ ꯅꯨꯡꯉꯥꯏꯇ꯭ꯔꯦ꯫ ꯑꯗꯨ ꯑꯣꯏ ꯇꯥꯔꯒꯁꯨ ꯈꯣꯏꯗꯤ ꯑꯩꯈꯣꯏꯒꯤ ꯉꯥ ꯃꯆꯥ ꯐꯥꯅꯕ ꯈꯣꯏ, ꯑꯆꯧꯕ ꯐꯥꯅꯕ ꯈꯣꯏ, ꯃꯈꯜ ꯃꯈꯜ ꯌꯥꯝ ꯂꯩ ꯍꯥꯏꯇꯥꯔꯦ꯫ ꯁꯤ ꯈꯣꯏꯁꯤꯅ, ꯁꯤ ꯉꯥꯁꯦ ꯀꯦꯖꯤ ꯑꯁꯨꯛ ꯑꯁꯨꯛ ꯐꯥ ꯌꯥꯔꯦ, ꯑꯗꯒꯤ ꯁꯤ ꯈꯣꯏꯁꯤꯅ ꯀꯦꯖꯤ ꯑꯁꯨꯛ ꯐꯥ ꯌꯥꯏ ꯀꯥꯏꯅ ꯈꯣꯏꯁꯦ ꯃꯈꯜ ꯃꯈꯜ ꯈꯔ ꯂꯩꯌꯦꯕ꯫ ꯁꯤꯒꯨꯝꯕ ꯃꯌꯥꯝꯁꯦ ꯑꯩꯈꯣꯏꯅ ꯀꯩꯅꯣ ꯇꯧꯔꯒ ꯆꯣꯞꯀꯗꯕ ꯄꯨꯈ꯭ꯔꯤꯗꯨꯒꯤ ꯃꯇꯨꯡ ꯏꯟꯅ ꯈꯣꯏꯁꯦ ꯁꯦꯝꯃꯒ ꯁꯤꯜꯂꯒ ꯆꯣꯞꯄꯦ ꯍꯥꯏꯇꯥꯔꯦ꯫ ꯏꯌꯥꯝꯕ, ꯑꯩꯈꯣꯏꯅ ꯍꯧꯖꯤꯛ ꯑꯗꯨꯝ ꯀꯔꯤ ꯍꯥꯏꯇꯥꯔꯦ, ꯑꯗꯨꯝ ꯏꯂꯥꯏ ꯂꯥꯏꯅ ꯐꯪꯒꯗꯕ, ꯑꯩꯈꯣꯏꯅ ꯈꯣꯏ ꯆꯣꯞꯄ ꯌꯥꯒꯗꯕ, ꯏꯌꯥꯝꯕꯗ ꯈꯣꯏ ꯌꯥꯎꯕꯤꯔꯒꯗꯤ ꯑꯗꯨ ꯑꯝꯇ ꯌꯦꯡꯍꯟꯕꯤꯌꯨꯕ꯫ ꯈꯔ ꯈꯤꯇꯪ, ꯍꯥꯏꯗꯤ ꯑꯩꯈꯣꯏꯅ ꯌꯥꯝꯅ ꯀꯝꯄ꯭ꯂꯤꯀꯦꯇꯦꯠ ꯑꯣꯏꯗꯕ ꯍꯥꯏꯇꯥꯔꯦꯅꯦꯀꯣ꯫ ꯑꯗꯨꯝ ꯏꯐꯪ ꯐꯪꯒꯗꯕ, ꯑꯗꯩ ꯑꯗꯨꯝ ꯑꯦꯅꯤ ꯇꯥꯏꯝ ꯑꯗꯨꯝ ꯆꯣꯞꯄ ꯌꯥꯔꯕ ꯈꯣꯏ ꯈꯤꯇꯪ ꯎꯠꯄꯤꯌꯨ꯫ ꯁꯤꯒꯨꯝꯕ ꯈꯣꯏꯁꯦ ꯄꯣꯜ ꯑꯃ ꯑꯗꯨꯝ ꯄꯥꯏꯔꯒ ꯈꯣꯏ ꯆꯣꯞꯄ ꯍꯧꯕ ꯌꯥꯔꯦ꯫ ꯍꯧꯕ ꯌꯥꯔꯦ꯫ ꯑꯗꯒꯤ ꯈꯣꯏꯁꯤꯗꯤ ꯆꯣꯞꯄ ꯆꯣꯞꯄ ꯀꯥꯟꯗ ꯍꯥꯏꯇꯥꯔꯦꯅꯦ, ꯑꯩꯅ ꯄꯥꯝꯃꯤꯕ ꯃꯑꯣꯡꯗ ꯆꯣꯞꯅꯤꯡꯕ, ꯑꯗꯒꯤ ꯉꯥꯁꯦ ꯐꯥꯔ ꯐꯥꯔꯀꯥꯟꯗ ꯁꯨꯝ ꯁꯤꯒꯤ ꯑꯦꯛꯁꯄꯤꯔꯤꯌꯦꯟꯁ ꯂꯥꯛꯀꯅꯦꯕ ꯇꯣꯉꯥꯟꯅ꯫ ꯁꯤꯒꯨꯝꯕ ꯑꯗꯨꯒꯨꯝꯕ ꯃꯌꯥꯝꯗꯣ ꯂꯥꯛꯑꯀꯥꯟꯗ ꯑꯩꯅ ꯁꯤ ꯉꯥꯁꯦ ꯐꯥꯅꯤꯡꯉꯀꯥꯟꯗ ꯑꯩꯈꯣꯏ ꯈꯣꯏꯁꯦ ꯃꯈꯜ ꯌꯥꯝ ꯌꯥꯝꯃꯦ ꯍꯥꯏꯇꯥꯔꯦ꯫ ꯃꯈꯜ ꯌꯥꯝ ꯌꯥꯝꯃꯦ꯫ ꯑꯗꯣ ꯑꯩꯅ ꯍꯧꯒꯦꯅ ꯈꯜꯂꯒꯗꯤ ꯁꯤꯒꯨꯝꯕ ꯄꯣꯜ ꯑꯃ ꯑꯗꯨꯝ ꯇꯧꯔꯒ ꯑꯗꯨꯝ ꯈꯣꯏ ꯆꯣꯞꯄ ꯍꯧꯕ ꯌꯥꯔꯦ꯫ ꯑꯩ ꯏꯁꯥꯃꯛꯁꯨ ꯀꯩꯅꯣ ꯇꯧꯋꯦ, ꯑꯩꯈꯣꯏꯒꯤ ꯍꯧꯖꯤꯛ ꯈꯣꯏ ꯆꯣꯞ ꯃꯦꯂꯥ ꯃꯌꯥꯝ ꯑꯃ ꯇꯧꯔꯤꯁꯦ, ꯑꯩ ꯁꯤꯗꯩꯗ ꯄꯥꯔꯇꯤꯁꯤꯄꯦꯠ ꯃꯌꯥꯝ ꯑꯃ ꯇꯧꯈ꯭ꯔꯦꯕ꯫ ꯑꯩ ꯑꯍꯥꯟꯕ ꯃꯦꯂꯥ ꯄꯥꯔꯇꯤꯁꯤꯄꯦꯠ ꯇꯧꯀꯥꯟꯗ ꯁꯤꯒꯤ ꯄꯣꯜꯁꯦ ꯄꯥꯏꯔꯒ ꯑꯗꯨꯝ, ꯁꯤꯒꯤ ꯄꯣꯜꯁꯦ ꯑꯩ ꯍꯧꯗꯣꯛꯃꯤꯟꯅꯔꯛꯄꯅꯦ, ꯌꯥꯝ ꯅꯨꯡꯁꯤꯕ ꯄꯣꯜꯅꯦ꯫ ꯁꯤꯒꯤ ꯄꯣꯜꯁꯤ ꯂꯩꯔꯒ, ꯑꯗꯒꯤ ꯁꯤꯒꯤ ꯄꯣꯜꯁꯤꯗꯒꯤ ꯑꯗꯨꯝ ꯃꯦꯂꯥ ꯌꯥꯎꯕ ꯍꯧꯔꯦ ꯍꯥꯏꯇꯥꯔꯦ꯫ ꯑꯣ, ꯑꯃ ꯀꯩꯅꯣꯅꯦ, ꯄꯣꯜꯁꯦ ꯀꯃꯥꯏꯅ ꯁꯤꯖꯤꯟꯅꯕ ꯍꯥꯏꯁꯦ ꯍꯥꯏꯐꯦꯠꯇꯪ ꯁꯤꯖꯤꯟꯅꯕꯒꯤ ꯃꯑꯣꯡ ꯇꯥꯛꯄꯤꯌꯨꯕ꯫ ꯇꯤꯡꯊꯣꯛꯑꯒ ꯌꯦꯡꯉꯁꯤꯀꯣ꯫ ꯑꯧ, ꯌꯥꯏ꯫ ꯑꯁꯤ ꯂꯪꯒꯁꯦ ꯐꯤꯛꯁ ꯇꯧꯁꯤꯜꯂ ꯂꯥꯛꯑꯕꯅꯦ ꯑꯩꯒꯤꯗꯤ꯫ ꯑꯣ, ꯐꯤꯠꯇ꯫ ꯇꯣꯉꯥꯟ ꯇꯣꯉꯥꯟ ꯂꯣꯏ ꯄꯥꯏꯒꯗꯕꯅꯦ ꯄꯥꯏꯕꯗꯤ꯫ ꯑꯣ꯫ ꯑꯩꯈꯣꯏꯒꯤ ꯄꯣꯜꯗ ꯀꯩꯅꯣꯁꯦ, ꯈꯣꯏꯔꯤꯁꯦ ꯌꯥꯝꯗ꯭ꯔꯕꯗ ꯍꯥꯏꯇꯥꯔꯦꯅꯦ, ꯈꯣꯏꯖꯩ ꯃꯇꯣꯟꯗ ꯍꯥꯞꯄꯗꯤ ꯌꯥꯗꯦꯕꯀꯣ꯫ ꯁꯤꯒꯤ ꯀꯤꯁꯤ ꯀꯤꯔꯤꯕ ꯈꯣꯏꯔꯤꯁꯦ꯫ ꯀꯥꯏꯋꯥꯏꯗ ꯑꯣꯏꯗꯣꯏꯅꯣ ꯀꯤꯁꯤ ꯀꯤꯔꯤꯁꯦ? ꯑꯣ, ꯁꯤꯗ ꯀꯤꯔꯤꯁꯦ꯫ ꯁꯤꯗ ꯀꯤꯔꯤꯁꯦ꯫ ꯁꯤꯁꯦ ꯈꯔ ꯆꯤꯡꯊꯕꯤꯔꯅꯤ꯫ ꯑꯗꯨꯒ ꯈꯤꯇꯪ ꯁꯥꯡꯅ ꯉꯥꯅ ꯁꯦꯡꯅ ꯍꯥꯏꯔꯒꯗꯤ ꯆꯤꯡꯊꯣꯛꯈꯤꯗꯅꯕꯅꯦ ꯑꯩꯈꯣꯏꯅ ꯁꯤꯗ ꯀꯤꯔꯤꯕ ꯀꯤꯁꯤꯁꯦ꯫ ꯑꯣ꯫ ꯁ꯭ꯋꯥꯏꯗ ꯀꯤꯕꯤꯔꯒ ꯁ꯭ꯋꯥꯏꯗꯒꯤ ꯁꯨꯃꯥꯏꯅ ꯁꯨꯝ ꯂꯩꯁꯜꯂ ꯂꯥꯛꯑꯦꯗꯅ꯫ ꯂꯩꯁꯜꯂ ꯂꯥꯛꯑꯒ ꯁꯤꯗꯩꯗ ꯑꯩꯈꯣꯏꯅ ꯕꯥꯔ ꯇꯤꯞ ꯑꯃ ꯍꯥꯞꯄꯤꯕ꯫ ꯈꯣꯏꯖꯩ ꯃꯇꯣꯟꯁꯤꯗ꯫ ꯁꯤꯒꯤ ꯄꯣꯠꯁꯦ ꯁꯤ ꯃꯇꯣꯟꯁꯤꯗ ꯐꯤꯛꯁ ꯇꯧꯕꯤꯔꯅꯤ꯫ ꯑꯗꯨꯒ ꯁꯨꯃꯥꯏꯅ ꯇꯧꯔꯒ ꯁꯤꯗꯩ ꯑꯗꯨꯝ ꯍꯧꯕ ꯌꯥꯔꯦ ꯈꯣꯏ ꯆꯣꯞꯄ꯫ ꯑꯣ, ꯄꯨꯔꯥ ꯔꯦꯗꯤꯅꯦ ꯁꯦ, ꯁꯤ ꯔꯦꯗꯤꯅꯦ꯫ ꯐꯤꯠꯅꯦꯕ ꯁꯦ꯫ ꯑꯣ꯫ ꯁꯥꯡꯗꯤ ꯁꯥꯡꯉꯦ꯫ ꯑꯣ, ꯁꯤꯅ ꯄꯣꯜ꯫ ꯃꯌꯥꯝꯅ ꯈꯪꯕꯤꯒꯗꯕꯅ ꯁꯤꯒꯤ ꯈꯣꯏꯖꯩꯁꯦ ꯑꯩꯈꯣꯏ ꯄꯣꯜ ꯍꯥꯏꯔꯒ ꯂꯩꯕ ꯆꯠꯄ ꯃꯇꯝꯗꯀꯣ, ꯄꯣꯜ ꯈꯣꯏꯖꯩ ꯍꯥꯏꯔꯒ ꯑꯗꯨꯝ ꯈꯪꯅꯤ꯫ ꯃꯥꯏ ꯁꯥꯏꯖꯁꯦ ꯏꯌꯥꯝꯕꯅ ꯄꯥꯏꯁꯤꯅ ꯏꯁꯥꯡ ꯁꯥꯡꯕ꯭ꯔꯥ ꯅꯠꯇ꯭ꯔꯒ ꯁꯥꯏꯖꯁꯦ ꯀꯃꯥꯏꯅ ꯇꯧꯒꯦ? ꯁꯥꯏꯖ ꯌꯥꯝ ꯂꯩꯈ꯭ꯔꯦ, 450, 350, ꯑꯗꯒꯤ 300 ꯀꯥꯏꯅ ꯃꯈꯟ ꯃꯈꯟ ꯃꯌꯥꯝ ꯂꯩꯈ꯭ꯔꯦ꯫ ꯁꯥꯏꯖꯀꯤꯗꯤ ꯑꯩꯈꯣꯏꯅ ꯈꯪꯗꯕ ꯃꯌꯥꯝꯁꯨ ꯂꯩꯔꯝꯃꯅꯤ ꯍꯥꯏꯇꯥꯔꯦ꯫ ꯑꯇꯦꯟꯕ ꯑꯁꯥꯡꯕ ꯃꯈꯟ ꯃꯈꯟꯅꯦ꯫ ꯑꯩꯈꯣꯏꯅ ꯆꯣꯞꯅꯤꯡꯉꯤꯕ ꯖꯒꯥꯗꯨꯒꯤ ꯃꯇꯨꯡ ꯏꯟꯅ ꯍꯥꯏꯇꯥꯔꯦꯅꯦ꯫ ꯑꯩꯈꯣꯏꯅ ꯑꯗꯨꯝ ꯑꯗꯨꯒꯤ ꯃꯇꯨꯡ ꯏꯟꯅ ꯈꯣꯏꯖꯩꯁꯦ ꯂꯩꯕꯅꯦꯕ꯫ ꯑꯣ꯫ ꯑꯃꯗꯤ ꯄꯣꯜ ꯅꯠꯇꯕ ꯑꯃ ꯍꯥꯏꯕꯗꯣ? ꯁꯤ ꯇꯦꯂꯦꯁꯀꯣꯄꯤꯛ꯫ ꯇꯦꯂꯦꯁꯀꯣꯄꯤꯛ ꯍꯥꯏꯕ꯫ ꯇꯦꯂꯦꯁꯀꯣꯄꯤꯛ ꯈꯣꯏꯖꯩꯁꯤ ꯂꯩꯔꯦ, ꯏꯌꯥꯝꯕꯩꯁꯦ꯫ ꯇꯦꯂꯦꯁꯀꯣꯄꯤꯛ ꯈꯣꯏꯖꯩ ꯑꯃꯒ ꯄꯣꯜ ꯑꯃꯒꯅꯦ꯫ ꯄꯣꯜꯒꯤ ꯃꯇꯥꯡꯗꯗꯤ ꯃꯌꯥꯝ ꯍꯥꯏꯐꯦꯠ ꯍꯧꯖꯤꯛ ꯄꯥꯏꯔꯤꯕ, ꯏꯌꯥꯝꯕꯅ ꯄꯥꯏꯔꯤꯕ ꯄꯣꯜꯁꯤꯒꯤ ꯃꯇꯥꯡꯗꯗꯤ ꯃꯌꯥꯝꯅꯁꯨ ꯍꯥꯏꯐꯦꯠ ꯆꯥꯎꯔꯥꯛꯄ ꯑꯃ ꯈꯪꯕꯤꯔꯝꯃꯅꯦꯕꯀꯣ꯫ ꯁꯤꯅ ꯈ꯭ꯋꯥꯏ ꯂꯥꯏꯕ, ꯈ꯭ꯋꯥꯏꯗꯒꯤ ꯁꯤꯖꯤꯟꯅꯕꯗ ꯈ꯭ꯋꯥꯏ ꯂꯥꯏꯕ ꯍꯥꯏꯇꯥꯔꯦ, ꯏꯂꯥꯏ ꯂꯥꯏ ꯏꯖꯤꯂꯤ ꯑꯗꯨꯝ ꯐꯪꯉꯕ ꯍꯥꯏꯇꯥꯔꯦꯅꯦ, ꯈꯨꯠ ꯆꯪꯗꯕ ꯍꯥꯏꯇꯥꯔꯦꯅꯦ꯫ ꯌꯥꯝ ꯂꯥꯏꯕ, ꯑꯗꯒꯤ ꯑꯆꯧꯕ ꯊꯨꯔꯛꯑꯀꯥꯟꯗꯗꯤ ꯁꯤꯅ ꯈ꯭ꯋꯥꯏꯗꯒꯤ ꯂꯨꯕ ꯄꯣꯠꯅꯤꯀꯣ꯫ ꯑꯣ, ꯑꯆꯧꯕ ꯊꯨꯔꯛꯑꯀꯥꯟꯗ ꯀꯩꯕ? ꯁꯤꯅ ꯉꯥ ꯑꯆꯧꯕ ꯊꯨꯔꯛꯄꯗꯗꯤ ꯈ꯭ꯋꯥꯏꯗꯒꯤ ꯂꯨꯕ ꯄꯣꯠꯅꯦꯕ꯫ ꯈ꯭ꯋꯥꯏꯗꯒꯤ ꯂꯨꯏꯕ ꯁꯤꯅ? ꯑꯣ꯫ ꯑꯩꯈꯣꯏꯅ ꯆꯣꯞꯄꯤꯕ ꯀꯩꯅꯣꯗꯨꯒꯤ ꯃꯇꯨꯡ, ꯁꯤꯗꯩꯗ ꯉꯥ ꯑꯆꯧꯕ ꯊꯨꯔꯛꯄꯁꯦ, ꯑꯩꯈꯣꯏ ꯇꯠꯄ ꯌꯥꯕꯒꯤ ꯆꯥꯟꯁ ꯌꯥꯝ ꯂꯩꯌꯦꯕ ꯃꯣꯏꯗꯗꯤ꯫ ꯑꯣ, ꯅꯥꯟꯊꯣꯛꯈꯤꯕ ꯌꯥꯕꯒꯤ? ꯅꯥꯟꯊꯣꯛꯈꯤꯕ, ꯅꯥꯟꯊꯣꯛꯄꯗꯤ ꯅꯥꯟꯊꯣꯛꯄ ꯌꯥꯏ, ꯈꯣꯏ ꯐꯥꯛꯇꯣꯛꯈꯤꯕ ꯌꯥꯏ꯫ ꯑꯗꯣ ꯇꯠꯄ ꯍꯥꯏꯇꯥꯔꯦꯅꯦ, ꯑꯩꯈꯣꯏ ꯁꯤꯒꯨꯝꯕꯁꯤꯗ ꯀꯩꯅꯣ ꯇꯠꯄ ꯌꯥꯕꯒꯤ ꯈꯨꯗꯣꯡꯆꯥꯕ ꯌꯥꯝ, ꯃꯣꯏꯗꯤ ꯄꯨꯔꯥ ꯐꯤꯛꯁꯅꯦꯕ꯫ ꯑꯩꯈꯣꯏꯒꯤ ꯉꯥꯅ ꯆꯤꯡꯕ ꯀꯥꯟꯗ ꯑꯩꯈꯣꯏꯒꯤ ꯏꯁꯥꯁꯤꯒ ꯆꯤꯡꯅꯕ ꯃꯇꯝꯗ ꯉꯥꯁꯤꯅ ꯃꯄꯥꯡꯒꯜ ꯀꯟꯕ ꯑꯣꯏꯇꯥꯔꯒꯗꯤ ꯑꯗꯨꯝ ꯊꯥꯗꯠꯂ ꯆꯠꯈꯤ ꯍꯥꯏꯇꯥꯔꯦ ꯁꯤꯒꯨꯝꯕꯁꯤꯗꯤ꯫ ꯍꯣꯏ, ꯍꯣꯏ꯫ ꯌꯥꯝ ꯅꯨꯡꯉꯥꯏꯖꯔꯦ, ꯏꯌꯥꯝꯕ꯫ ꯇꯦꯂꯦꯁꯀꯣꯄꯤꯛ ꯑꯩꯈꯣꯏ ꯀꯩꯅꯣ, ꯃꯦꯆꯤꯟ ꯍꯥꯞ ꯌꯥꯕꯁꯦ? ꯃꯦꯆꯤꯟ ꯍꯥꯞ ꯌꯥꯕꯁꯦ ꯁꯤꯒꯤ ꯀꯥꯟꯅꯕꯁꯤꯅ ꯀꯃꯥꯏꯅ ꯇꯧꯒꯦꯗ, ꯑꯩꯈꯣꯏꯅ ꯈꯣꯏꯁꯦ ꯁꯤꯖꯤꯟꯅꯕ ꯃꯇꯝꯗ ꯍꯥꯏꯇꯥꯔꯦꯅꯦ, ꯃꯦꯆꯤꯟ ꯄꯥꯜꯂꯦꯅꯁꯨ ꯉꯥꯏꯔꯦ, ꯃꯦꯆꯤꯟꯁꯦ ꯑꯩꯈꯣꯏꯅ ꯄꯨꯔꯥ ꯇꯥꯏꯠ ꯂꯧꯁꯤꯜꯂ ꯊꯝꯃꯒꯗꯤ ꯉꯥꯅ ꯆꯤꯡꯕ ꯀꯥꯟꯗ ꯆꯞ ꯃꯥꯟꯅꯩ ꯄꯣꯜꯒ ꯑꯗꯨꯝ꯫ ꯑꯗꯨ ꯁꯤ ꯈꯔ ꯂꯨꯖ ꯊꯝꯕꯤꯒꯗꯕꯅꯤ, ꯁꯨꯃꯥꯏꯅ ꯆꯤꯡꯕ ꯌꯥꯅꯕ ꯃꯑꯣꯡꯗ꯫ ꯍꯣꯏ꯫ ꯉꯥꯅ ꯆꯤꯡꯕ ꯌꯥꯅꯕ ꯃꯑꯣꯡꯗ ꯈꯔ ꯂꯨꯖ ꯊꯝꯕꯤꯒꯗꯕꯅꯤ, ꯉꯥꯗꯨꯒꯤ ꯃꯇꯨꯡ ꯏꯟꯅ ꯍꯥꯏꯇꯥꯔꯦ꯫ ꯑꯩꯈꯣꯏꯒꯤ ꯉꯥꯁꯤꯅ ꯌꯥꯝ ꯆꯥꯎꯅ ꯌꯥꯝ ꯖꯣꯔꯣ ꯖꯣꯔꯣ ꯆꯤꯡꯉꯛ ꯇꯥꯔꯒꯗꯤ ꯈꯤꯇꯪ ꯇꯥꯏꯠ ꯇꯧꯕꯤꯕ꯫ ꯌꯥꯝ ꯀꯥ ꯍꯦꯟꯅ ꯇꯥꯏꯠ ꯇꯧꯁꯤꯜꯂꯒꯗꯤ ꯑꯗꯨꯝ ꯄꯣꯜꯒ ꯆꯞ ꯃꯥꯟꯅꯔꯦ, ꯑꯗꯨꯝ ꯇꯠꯈꯤꯅꯤ ꯁꯤꯁꯨ꯫ ꯑꯣ, ꯑꯗꯨ ꯃꯦꯆꯤꯟ ꯌꯥꯎꯔꯤꯗꯨꯒꯤ ꯈꯣꯏꯖꯩꯒꯤ ꯑꯣꯏꯅꯗꯤ ꯆꯞ ꯃꯥꯟꯅꯕ? ꯈꯣꯏꯖꯩꯒꯤ ꯑꯣꯏꯅꯗꯤ ꯆꯞ ꯃꯥꯟꯅꯩ, ꯑꯗꯨꯒ ꯃꯦꯆꯤꯟ ꯌꯥꯎꯔꯤꯁꯤꯒꯤ ꯀꯥꯟꯅꯕ ꯑꯃꯅ ꯑꯩꯈꯣꯏ ꯉꯥꯁꯦ ꯋꯥꯍꯟꯕ, ꯀꯩꯅꯣ ꯇꯧꯕꯒꯤ ꯈꯨꯗꯣꯡꯆꯥꯕ ꯈꯔ ꯐꯪꯉꯦ ꯃꯣꯏꯗ꯫ ꯑꯣ꯫ ꯉꯥꯅ ꯆꯤꯡꯕ ꯃꯇꯝꯗ ꯑꯩꯈꯣꯏꯅ ꯈꯔ ꯊꯥꯕꯤꯕ, ꯑꯃꯨꯛ ꯃꯣꯏꯅ ꯋꯥꯔꯛꯑꯀꯥꯟꯗ ꯑꯩꯈꯣꯏꯅ ꯑꯃꯨꯛ ꯈꯔ ꯂꯩꯁꯟꯕꯤꯕ꯫ ꯉꯥ ꯑꯆꯧꯕꯗꯗꯤ ꯑꯗꯨꯝ ꯇꯧꯋꯦ ꯍꯥꯏꯇꯥꯔꯦꯅꯦ ꯁꯨꯃꯥꯏꯅ꯫ ꯑꯣ, ꯑꯗꯨꯗꯤ ꯉꯁꯥꯏꯒꯤ ꯉꯥꯗꯨꯅ ꯆꯤꯡꯉꯛꯄꯒꯤ ꯐꯣꯔꯁꯇꯣ ꯗꯥꯏꯔꯦꯛ ꯂꯪꯒ ꯈꯣꯏꯒꯗ ꯄꯥꯜꯍꯟꯗꯕꯤꯗ ꯃꯦꯆꯤꯟꯗꯨꯅ ꯁꯥꯟꯅꯍꯟꯕ ꯃꯦꯆꯤꯟꯁꯤꯅ ꯁꯥꯟꯅꯍꯟꯕꯅꯦꯕ꯫ ꯋꯦꯠꯁꯦ꯫ ꯑꯣ, thank you ꯏꯌꯥꯝꯕ꯫ ꯏꯌꯥꯝꯕ, ꯑꯗꯨꯗꯤ ꯀꯩꯅꯣꯔꯣꯝꯗ ꯀꯃꯥꯏꯅ ꯇꯧꯔꯒ ꯉꯥ ꯐꯥꯅꯤ, ꯃꯆꯤꯟꯖꯥꯛ ꯀꯩꯀꯩ ꯁꯤꯖꯤꯟꯅꯅꯤꯗꯣ? ꯌꯥꯏ, ꯌꯥꯏ꯫ ꯑꯗꯣꯝꯗ ꯈꯤꯇꯪ ꯂꯥꯛꯄꯤꯌꯨꯕ ꯏꯌꯥꯝꯕ꯫ ꯆꯦꯡꯀꯨꯞ ꯀꯣ, ꯑꯩꯈꯣꯏꯒꯤ ꯃꯅꯤꯄꯨꯔꯗ ꯆꯦꯡꯀꯨꯞꯃꯨꯛ ꯐꯕ ꯃꯆꯤꯟꯖꯥꯛ ꯂꯩꯄꯣꯠꯇꯦ꯫ ꯉꯥ ꯀꯧꯁꯟꯕ, ꯑꯗꯩ ꯉꯥꯅ ꯈ꯭ꯋꯥꯏ ꯄꯥꯝꯕ ꯃꯆꯤꯟꯖꯥꯛꯅꯤꯁꯦ꯫ ꯆꯦꯡꯀꯨꯞ꯫ ꯆꯦꯡꯀꯨꯞ ꯂꯩꯔꯦ, ꯑꯗꯒꯤ ꯁꯤ ꯃꯣꯏꯗꯥ ꯄ꯭ꯂꯦꯟꯅꯤ꯫ ꯆꯦꯡꯀꯨꯞꯀꯣ꯫ ꯑꯗꯨꯒ ꯁꯤꯅ ꯃꯣꯏꯗꯥ ꯄ꯭ꯂꯦꯟ꯫ ꯃꯣꯏꯗꯥ ꯉꯥꯛꯇꯅꯦ ꯁꯤꯅ꯫ ꯃꯣꯏꯗꯥꯁꯦ ꯑꯗꯨꯝ ꯏꯁꯤꯡ ꯈꯔ ꯇꯧꯔꯒ ꯑꯗꯨꯝ ꯊꯤꯠꯂꯁꯨ ꯌꯥꯔꯦ ꯃꯣꯏꯗꯥꯁꯦ ꯏꯌꯥꯝꯕ꯫ ꯌꯥꯏ꯫ ꯑꯗꯣ ꯃꯣꯏꯗꯥ ꯊꯤꯠꯄ ꯃꯇꯝꯗ ꯑꯩꯈꯣꯏꯅ ꯀꯩꯅꯣꯅꯦ, ꯁꯤꯗꯩꯗ ꯃꯣꯏꯗꯥ ꯊꯤꯠꯄ ꯃꯇꯝꯗ ꯃꯣꯏꯗꯥ ꯉꯥꯛꯇ ꯊꯤꯠꯄꯁꯦ, ꯁꯤꯅ ꯑꯃꯨꯛ ꯉꯥꯅ ꯈꯤꯇꯪ ꯀꯩꯅꯣ ꯋꯥꯠꯂꯦꯕꯀꯣ꯫ ꯑꯩꯈꯣꯏ ꯃꯣꯏꯗꯥ ꯊꯤꯠꯄ ꯃꯇꯝꯗ ꯆꯦꯡꯀꯨꯞ ꯍꯦꯛ ꯊꯤꯠꯄ ꯂꯣꯏꯕꯒ ꯈꯨꯠ ꯍꯥꯝꯗ꯭ꯔꯤꯉꯩꯗ ꯍꯥꯏꯇꯥꯔꯦꯅꯦ, ꯆꯦꯡꯀꯨꯞ ꯃꯀꯨꯝ ꯈꯔ ꯈꯔ ꯁꯨꯝ ꯅꯞꯄꯟꯕ ꯍꯥꯏꯇꯥꯔꯦ ꯃꯣꯏꯗꯥ ꯊꯤꯠꯄꯁꯤꯗ꯫ ꯃꯣꯏꯗꯥ ꯊꯤꯠꯀꯥꯟꯁꯤꯗ꯫ ꯁꯤꯁꯨ ꯉꯥ ꯌꯥꯝ ꯄꯥꯝꯕ ꯃꯈꯜ ꯑꯃꯅꯤ꯫ ꯑꯩꯈꯣꯏ ꯃꯣꯏꯗꯥ ꯉꯥꯛꯇ ꯊꯤꯠꯄꯁꯨ ꯆꯥꯏ ꯆꯥꯕꯕꯨꯗꯤ, ꯑꯗꯨ ꯁꯤꯗꯩꯗ ꯆꯦꯡꯀꯨꯞ ꯈꯤꯇꯪ ꯅꯞꯄꯟꯕꯁꯦ ꯁꯤꯅ ꯍꯦꯟꯅ ꯀꯩꯅꯣ ꯇꯧꯋꯦ, ꯉꯥꯅ ꯄꯥꯝꯃꯦ꯫ ꯑꯣ꯫ ꯑꯗꯨꯒ ꯆꯦꯡꯀꯨꯞꯁꯦ ꯑꯩꯈꯣꯏ ꯀꯩꯅꯣ ꯇꯧꯕꯩ ꯃꯑꯣꯡꯗꯤ, ꯁꯤꯖꯤꯟꯅꯕꯁꯦ ꯀꯃꯥꯏꯅ? ꯏꯁꯤꯡ ꯈꯔ ꯍꯥꯞꯄꯒ ꯑꯗꯨꯝ ꯁꯤꯗꯤ ꯏꯆꯝ ꯆꯝꯅ ꯑꯗꯨꯝ ꯊꯤꯠꯀꯗꯕꯅꯤ꯫ ꯑꯣ꯫ ꯊꯤꯠꯂꯒ ꯌꯦꯡꯉꯨꯔꯣ꯫ ꯑꯣ꯫ ꯁꯤꯅꯤ ꯑꯩꯈꯣꯏꯒꯤ ꯏꯌꯥꯝꯕꯁꯤꯅ ꯃꯌꯥꯝ ꯆꯦꯡꯀꯨꯞꯁꯦ ꯀꯃꯥꯏꯅ ꯇꯧꯔꯒ ꯈꯣꯏ ꯆꯣꯞꯄꯗ ꯁꯤꯖꯤꯟꯅꯅꯤꯁꯦ꯫ ꯃꯥ ꯍꯧꯖꯤꯛ ꯆꯦꯡꯀꯨꯞꯁꯦ ꯃꯥꯒꯤ ꯕꯛꯀꯦꯠꯁꯤꯗ, ꯃꯥꯒꯤ ꯄꯥꯇ꯭ꯔꯁꯤꯗ ꯍꯥꯞꯄꯦ, ꯄ꯭ꯂꯥꯁꯇꯤꯛꯀꯤ ꯇꯞꯁꯤꯗꯀꯣ꯫ ꯑꯗꯨꯒ ꯏꯁꯤꯡ ꯌꯥꯜꯂꯦ, ꯏꯁꯤꯡ ꯌꯥꯜꯂꯦ꯫ ꯏꯁꯤꯡꯒ ꯃꯤꯛꯁ ꯇꯧꯔꯦ ꯆꯦꯡꯀꯨꯞꯁꯦ꯫ ꯆꯦꯡꯀꯨꯞꯁꯦ, ꯃꯥꯁꯦ ꯒ꯭ꯔꯥꯎꯟ ꯕꯦꯠ ꯑꯣꯏꯗꯣꯏꯅꯦꯕꯀꯣ꯫ ꯍꯥꯏꯗꯤ ꯃꯌꯥꯝꯅ ꯈꯪꯕꯤꯒꯗꯕꯅ ꯆꯦꯡꯀꯨꯞꯁꯦ ꯑꯩꯈꯣꯏꯒꯤ ꯃꯦꯟ ꯃꯆꯤꯟꯖꯥꯛ ꯉꯥ ꯐꯥꯅꯕ, ꯉꯥ ꯀꯧꯁꯟꯅꯕ ꯃꯆꯤꯟꯖꯥꯛꯅꯦ ꯍꯥꯏꯇꯥꯔꯦꯅꯦ ꯆꯦꯡꯀꯨꯞꯁꯦ꯫ ꯒ꯭ꯔꯥꯎꯟ ꯕꯦꯠ ꯍꯥꯏꯇꯥꯔꯦꯅꯦ꯫ ꯊꯥꯈ꯭ꯔꯒ ꯉꯥ ꯆꯪꯍꯜꯂꯛꯑꯒ, ꯑꯗꯨꯒ ꯉꯥ ꯐꯥꯕꯒꯤ ꯂꯣꯖꯤꯛꯇꯤ ꯃꯌꯥꯝꯅꯁꯨ ꯍꯦꯟꯅ ꯈꯪꯕꯤꯔꯝꯃꯅꯤꯕꯀꯣ꯫ ꯑꯗꯨꯒ ꯑꯅꯧꯕ ꯈꯪꯗꯕ ꯃꯤ ꯌꯥꯎꯔꯒꯁꯨ ꯆꯦꯡꯀꯨꯞꯁꯦ ꯊꯥꯔꯒ ꯀꯧꯁꯜꯂꯅꯤ꯫ ꯑꯗꯨꯒ ꯑꯩꯈꯣꯏꯅ ꯉꯁꯥꯏ ꯁꯤꯗꯩꯗ ꯇꯣꯠꯈ꯭ꯔꯤꯕ ꯃꯣꯏꯗꯥꯁꯦ, ꯃꯣꯏꯗꯥ ꯑꯊꯤꯠꯄꯁꯦ, ꯁꯤꯗ, ꯀꯩꯅꯣꯗ, ꯁꯤꯒꯤ ꯕꯣꯜꯁꯤꯗ ꯌꯥꯎꯔꯤꯁꯦ, ꯁꯤ ꯃꯣꯏꯗꯥ ꯑꯊꯤꯠꯄꯁꯦ ꯍꯣꯔꯦꯟ ꯈꯣꯏꯗ ꯂꯦꯡꯉꯀꯥꯟꯗꯩꯗ ꯆꯦꯡꯀꯨꯞꯁꯤꯅ ꯉꯥ ꯀꯧꯁꯜꯂꯅꯤ꯫ ꯑꯗꯨꯒ ꯑꯁꯤꯒꯤ ꯃꯣꯏꯗꯥ ꯑꯊꯤꯠꯄꯁꯤꯅ ꯑꯩꯈꯣꯏ ꯈꯣꯏꯗ ꯂꯦꯡꯉꯀꯥꯟꯗꯩꯗ ꯑꯩꯈꯣꯏꯅ ꯉꯥ ꯐꯥꯗꯣꯏꯅꯦꯕ꯫ ꯑꯗꯣ ꯁꯨꯝ ꯍꯧꯖꯤꯛ ꯁꯨꯝ ꯍꯥꯏꯕ ꯋꯥꯅꯦꯕꯀꯣ, ꯍꯣꯔꯦꯟ ꯗꯥꯏꯔꯦꯛ ꯄ꯭ꯔꯦꯛꯇꯤꯀꯦꯜ ꯑꯣꯏꯅꯁꯨ ꯃꯌꯥꯝꯗ ꯑꯃꯨꯛ ꯎꯠꯆꯔꯛꯀꯦ꯫ ꯑꯗꯨꯗꯤ ꯑꯩꯈꯣꯏ ꯍꯧꯖꯤꯛ ꯃꯆꯤꯟꯖꯥꯛ ꯂꯩꯔꯦ꯫ ꯍꯥ, ꯏꯌꯥꯝꯕ? ꯂꯩꯔꯦ꯫ ꯃꯆꯤꯟꯖꯥꯛ ꯂꯩꯔꯦ, ꯆꯦꯡꯀꯨꯞ ꯂꯩꯔꯦ, ꯈꯣꯏ ꯂꯩꯔꯦ꯫ ꯑꯗꯨꯗꯤ ꯉꯥ ꯐꯥꯕꯔꯣꯝꯗ ꯑꯣꯟꯁꯤꯜꯂꯁꯤꯅꯦ, ꯏꯌꯥꯝꯕ꯫ ꯌꯥꯏ꯫ ꯉꯥ ꯐꯥ ꯍꯧꯕ ꯌꯥꯔꯦꯕꯀꯣ꯫ ꯄꯨꯔꯥ ꯐꯤꯠ ꯑꯣꯏꯔꯦ ꯅꯠꯇ꯭ꯔꯥ? ꯌꯥꯏ꯫ ꯆꯨꯝꯅꯒꯤ ꯆꯦꯡꯀꯨꯞꯇ ꯑꯩꯈꯣꯏ ꯏꯁꯤꯡ ꯇꯣꯠꯈꯤꯕꯗꯣ ꯑꯗꯨ ꯍꯥꯟꯅ ꯈ꯭ꯋꯥꯏ ꯐꯥꯔꯁꯇ ꯊꯥꯗꯣꯏꯁꯦ ꯁꯤꯅꯦꯕ꯫ ꯑꯁꯤ ꯊꯥꯕꯒꯤ ꯀꯥꯟꯅꯕꯁꯤꯅ ꯉꯥꯁꯤꯡꯁꯦ ꯑꯁꯤ ꯊꯥꯀꯥꯟꯗ ꯑꯗꯨꯝ ꯆꯦꯟꯁꯤꯜꯂꯛꯇꯣꯏꯅꯦꯕ ꯃꯥꯏ ꯊꯥꯔꯤꯕ ꯖꯒꯥꯗꯨꯗ꯫ ꯆꯦꯡꯀꯨꯞ ꯊꯥꯔꯗꯤ ꯏꯁꯤꯡ ꯃꯅꯨꯡꯗ ꯆꯦꯡꯀꯨꯞ ꯂꯨꯞꯊꯕ ꯎꯏ꯫ ꯑꯩꯈꯣꯏꯒꯤ ꯆꯦꯡꯀꯨꯞ ꯊꯥꯈꯤꯕ ꯖꯒꯥꯁꯤꯗꯩꯗ ꯑꯩꯈꯣꯏꯅ ꯉꯥꯏꯍꯥꯛ ꯂꯩꯔꯗꯤ ꯉꯥꯁꯦ, ꯁꯤꯒꯤ ꯄꯨꯈ꯭ꯔꯤꯗ ꯂꯩꯕ ꯉꯥꯁꯤꯡꯗꯣ ꯑꯩꯈꯣꯏꯅ ꯊꯥꯈꯤꯕ ꯖꯒꯥꯁꯤꯗꯩꯗ ꯂꯣꯏ ꯆꯪꯉꯛꯇꯣꯏꯅꯦꯕ ꯉꯥꯁꯤꯡꯁꯦ꯫ ꯍꯧꯖꯤꯛ ꯆꯦꯡꯀꯨꯞ ꯊꯥꯔ ꯃꯇꯨꯡꯗ ꯍꯧꯖꯤꯛ ꯏꯌꯥꯝꯕꯅ ꯃꯥꯏ ꯈꯣꯏꯖꯩ ꯑꯃ ꯂꯧꯈꯠꯂꯦ, ꯄꯣꯜ ꯈꯣꯏꯖꯩꯗꯣ꯫ ꯑꯗꯨꯝ ꯃꯌꯥꯝꯅ ꯑꯗꯨꯝ ꯄꯪꯆꯣꯞꯇ ꯆꯣꯞꯄ ꯍꯩꯅꯤ ꯍꯥꯏꯕꯗꯣ꯫ ꯑꯗꯨꯒꯤ ꯄꯣꯜ ꯈꯣꯏꯖꯩꯗꯨꯗ ꯍꯧꯖꯤꯛ ꯃꯥꯅ ꯇꯧꯔꯤꯁꯦ ꯌꯦꯡꯉꯣ꯫ ꯃꯆꯤꯟꯖꯥꯛꯁꯦ ꯑꯩ ꯈꯤꯇꯪ ꯅꯥꯟꯅ ꯅꯝꯃꯛꯀꯦꯀꯣ꯫ ꯃꯣꯏꯗꯥꯁꯦ ꯈꯨꯠꯅ ꯍꯥꯟꯅ ꯃꯇꯨꯝ ꯇꯥꯔꯀꯥꯟꯗꯩꯗ ꯈꯣꯏ ꯃꯇꯣꯟꯁꯤꯗ ꯃꯣꯏꯗꯥꯁꯦ ꯌꯣꯝꯕ꯫ ꯑꯗꯨꯒ ꯍꯧꯖꯤꯛ ꯃꯥ ꯈꯣꯏꯁꯦ ꯄꯥꯏꯔꯦ, ꯃꯥ ꯄꯣꯜ ꯄꯥꯏꯔꯦ꯫ ꯃꯥ ꯍꯧꯖꯤꯛ ꯈꯣꯏ ꯊꯥꯈꯤꯗꯣꯔꯦ꯫ ꯈꯣꯏ ꯊꯥꯈ꯭ꯔꯦ꯫ ꯂꯥꯡꯒꯣꯜ ꯑꯃ ꯊꯥꯔꯦ꯫ ꯂꯥꯡꯒꯣꯜꯁꯦ ꯌꯦꯡꯕꯗꯗꯤ ꯑꯌꯨꯡꯕꯁꯤꯅ ꯅꯨꯡꯉꯥꯏ꯫ ꯌꯥꯎꯔꯦ꯫ ꯑꯁ, ꯂꯩꯍꯧꯔꯦ꯫ ꯆꯥꯎꯔꯦ ꯁꯤꯗꯤ꯫ ꯑꯥꯏ꯫ ꯁꯤ ꯄꯣꯜ ꯑꯣꯏꯕꯒꯤ ꯃꯥꯡꯖꯕꯗꯣ꯫ ꯀꯩꯕ? ꯄꯣꯜ ꯑꯣꯏꯕꯒꯤ ꯃꯥꯡꯖꯕꯅꯦꯕ, ꯉꯥ ꯑꯆꯧꯕ ꯊꯣꯔꯛꯄꯒꯤ꯫ ꯅꯝꯗꯅ ꯃꯣꯏꯗꯤ ꯋꯥꯟ ꯁꯣꯠ ꯇꯧꯗ ꯌꯥꯗꯕ ꯍꯥꯏꯇꯥꯔꯦ꯫ ꯍꯣꯏꯅꯦ, ꯍꯧꯖꯤꯛꯀꯤꯗꯣ ꯄꯣꯜꯅꯦꯕꯀꯣ꯫ ꯑꯗꯣ ꯈꯣꯏꯖꯩꯁꯦ ꯇꯨ, ꯄꯣꯜ ꯈꯣꯏꯖꯩꯗꯨꯅꯦ ꯉꯁꯥꯏꯒꯤ ꯋꯥꯟ ꯁꯣꯠꯇ꯫ ꯄꯣꯜꯗꯗꯤ ꯀꯩꯗꯧꯔꯦ? ꯍꯧꯖꯤꯛꯀꯤꯗꯣ ꯑꯝꯇ ꯍꯥꯏꯕꯤꯔꯛꯑꯣꯅꯦ, ꯀꯥꯎꯔꯦ꯫ ꯑꯩꯈꯣꯏ ꯄꯣꯜꯗꯗꯤ ꯋꯥꯟ ꯁꯣꯠ ꯇꯧꯍꯧꯗ ꯌꯥꯗꯦꯗꯤ, ꯑꯍꯥꯟꯕ ꯆꯤꯡꯕꯁꯤꯗ ꯌꯧꯅꯕ ꯊꯥꯡꯒꯠꯍꯧꯗ꯭ꯔꯒꯗꯤ, ꯑꯣ, ꯄꯣꯜꯁꯦ? ꯉꯥꯅ ꯑꯗꯨꯝ ꯀꯩꯅꯣ ꯇꯧꯋꯦ ꯍꯥꯏꯇꯥꯔꯦꯅꯦ꯫ ꯉꯝꯃꯦꯕ꯫ ꯉꯥꯅ ꯉꯝꯅ ꯆꯠꯈꯤꯕ꯫ ꯑꯣ꯫ ꯐꯠ ꯂꯥꯎꯅ ꯑꯃꯨꯛ ꯍꯥꯏꯒꯠꯄꯗ ꯂꯩꯀꯪ ꯌꯧꯅꯕ ꯊꯥꯡꯒꯠꯍꯧꯗ꯭ꯔꯒꯗꯤ꯫ ꯂꯥꯡꯒꯣꯜ ꯊꯥꯗꯔꯦ ꯍꯧꯖꯤꯛ ꯈꯞꯈꯤꯕꯗꯣ꯫ ꯂꯥꯡꯒꯣꯜ ꯌꯨꯡꯕꯒ ꯇꯥꯎꯕꯒꯒꯤ ꯀꯥꯟꯅꯕꯁꯤꯅ ꯀꯩꯅꯣ? ꯑꯩꯈꯣꯏꯒꯤ ꯌꯨꯡꯉꯒ ꯂꯩꯕꯁꯤꯅ ꯉꯥꯁꯤꯅ ꯏꯟꯈꯠꯂꯛꯄ ꯃꯇꯝꯗ ꯂꯥꯡꯒꯣꯜꯁꯦ ꯇꯥꯎꯈꯠꯂꯛꯑꯦꯕ꯫ ꯑꯗꯨꯗ ꯇꯥꯎꯔꯒ ꯂꯩꯕ ꯄꯣꯠꯇꯨꯗꯤ ꯏꯟꯈꯠꯂꯛꯑꯁꯨ ꯑꯗꯨꯝ ꯆꯞ ꯃꯥꯟꯅꯔꯕꯅꯤꯅ ꯑꯗꯨꯒꯤ ꯀꯥꯟꯅꯕ ꯈꯨꯗꯣꯡꯆꯥꯕ ꯑꯗꯨꯝ ꯐꯪꯗ꯭ꯔꯦ꯫ ꯑꯣ, ꯆꯤꯡꯈ꯭ꯔꯗꯤ ꯆꯞ ꯃꯥꯟꯅꯕ? ꯆꯤꯡꯈ꯭ꯔꯒꯕꯨꯗꯤ ꯆꯞ ꯃꯥꯟꯅꯩ꯫ ꯑꯣ꯫ ꯑꯁꯤꯁꯨ ꯄꯨꯔꯥ ꯇꯥꯎꯕꯗꯤ ꯅꯠꯇꯦ꯫ ꯃꯇꯣꯟ ꯈꯤꯇꯪꯇꯪ ꯂꯨꯞꯂꯤ ꯂꯨꯞꯂꯤ ꯇꯧꯔꯤꯁꯦ꯫ ꯍꯣꯏꯅꯦ꯫ ꯑꯃ ꯌꯥꯎꯔꯦ꯫ ꯀꯩ ꯉꯥꯅꯣ? ꯑꯍꯥꯟꯕ, ꯉꯁꯤꯒꯤ ꯑꯩꯈꯣꯏꯒꯤ ꯑꯍꯥꯟꯕ ꯉꯥ ꯔꯧ꯫ ꯃꯊꯧ ꯇꯧꯔꯦꯍꯦ꯫ ꯔꯧ ꯑꯣꯏꯔꯁꯨ ꯐꯖꯔꯦ ꯁꯤꯗꯤ꯫ ꯃꯃꯥꯡꯗ ꯀꯩꯅꯣ ꯇꯧꯍꯧꯗꯕ, ꯍꯧꯖꯤꯛ ꯐꯤꯒꯤ ꯀꯥꯟꯅꯕꯗꯣ ꯃꯌꯥꯝ ꯁꯤꯗꯗꯤ ꯑꯃꯨꯛ ꯈꯪꯕꯤꯍꯧꯔꯣꯀꯣ꯫ ꯑꯣ꯫ ꯁꯤ ꯉꯥꯁꯤꯁꯨ ꯐꯤ ꯌꯥꯎꯈ꯭ꯔꯗꯤ ꯃꯣꯏꯗ ꯃꯄꯥꯡꯒꯜ ꯍꯟꯕ ꯍꯥꯏꯇꯥꯔꯦ꯫ ꯐꯤ ꯌꯥꯎꯔꯗꯤ ꯂꯦꯡꯗ꯭ꯔꯦꯕ꯫ ꯂꯦꯡꯗ꯭ꯔꯦ꯫ ꯑꯣ꯫ ꯍꯧꯖꯤꯛ ꯉꯥꯁꯦ ꯔꯧ, ꯑꯍꯥꯟꯕꯒꯤ ꯉꯥ ꯔꯧ ꯑꯃ ꯐꯥꯔꯦꯀꯣ꯫ ꯔꯧꯁꯦ ꯉꯥꯈꯥꯎꯗ ꯌꯣꯛꯈ꯭ꯔꯦ꯫ ꯉꯥꯈꯥꯎꯅꯦ, ꯁꯤꯅ ꯀꯤꯞ ꯅꯦꯠ ꯍꯥꯏꯁꯦ, ꯀꯤꯞ ꯅꯦꯠ꯫ ꯐꯤꯁꯤꯡꯒꯤ ꯑꯩꯈꯣꯏ ꯀꯤꯞ ꯅꯦꯠ ꯍꯥꯏꯁꯦ꯫ ꯏꯪꯂꯤꯁꯇꯒ ꯍꯥꯏꯔꯗꯤ, ꯑꯩꯈꯣꯏ ꯑꯣꯟꯂꯥꯏꯟꯗꯒ ꯂꯩꯒꯦ ꯍꯥꯏꯔꯗꯤ ꯀꯤꯞ ꯅꯦꯠ ꯍꯥꯏꯔꯒ ꯐꯪꯕꯅꯦ꯫ ꯁꯤꯗ ꯉꯥꯁꯦ ꯌꯣꯛꯁꯜꯂꯦ꯫ ꯁꯤ ꯉꯥ ꯌꯣꯛꯄꯒꯤ ꯀꯥꯟꯅꯕꯅ ꯉꯥꯁꯦ ꯑꯗꯨꯝ ꯄꯨꯝꯃꯣꯏꯕ, ꯑꯗꯨꯝ ꯍꯤꯡ ꯂꯩꯔꯕꯅꯤꯅꯀꯣ, ꯄꯨꯝꯃꯔꯣꯏꯕ꯫ ꯑꯃ ꯌꯥꯎꯔꯦ꯫ ꯀꯩ ꯉꯥꯅꯣ? ꯇꯨꯡꯍꯟꯕꯤ ꯃꯆꯥꯅꯦ꯫ ꯇꯨꯡꯍꯟꯕꯤ ꯃꯆꯥ꯫ ꯃꯦꯆꯤꯟ ꯌꯥꯎꯕꯁꯤꯗꯅ ꯇꯨꯡꯍꯟꯕꯤ ꯑꯣꯏꯅ ꯇꯧꯁꯤꯜꯂꯛꯏꯅꯦ꯫ ꯀꯞꯄꯦ, ꯀꯞꯄꯦ, ꯀꯞꯄꯦ꯫ ꯌꯥꯎꯔꯦ꯫ ꯃꯆꯥꯅꯦ꯫ ꯃꯆꯥꯅꯦ ꯁꯤ ꯇꯨꯡꯍꯟꯕꯤ꯫ ꯀꯞꯄꯦ, ꯌꯥꯎꯔꯛꯇꯦ꯫ ꯑꯃꯁꯨ ꯀꯞꯄꯦ, ꯑꯃꯁꯨ ꯀꯞꯄꯦ, ꯑꯃꯁꯨ ꯀꯞꯄꯦ꯫ ꯀꯞꯄꯦ, ꯀꯞꯄꯦ, ꯀꯞꯄꯦ꯫ ꯑꯁ꯫ ꯀꯩ? ꯐꯥꯍꯧꯗ꯭ꯔꯦ꯫ ꯌꯥꯎꯔꯦ, ꯌꯥꯎꯔꯦ꯫ ꯀꯩ ꯉꯥꯅꯣ? ꯇꯨꯡꯍꯟꯕꯤ꯫ ꯇꯨꯡꯍꯟꯕꯤ ꯌꯥꯝ ꯂꯩꯖꯥꯠꯅꯦ꯫ ꯑꯩꯈꯣꯏ ꯍꯧꯖꯤꯛ ꯃꯌꯥꯝ ꯂꯣꯏ ꯎ ꯂꯩꯔꯦꯀꯣ꯫ ꯀꯩꯅꯣꯅꯦ, ꯉꯁꯥꯏꯒꯤ ꯈꯣꯏ ꯃꯇꯣꯟꯗ ꯉꯥ ꯆꯥꯔ ꯂꯩꯔꯤꯁꯦ ꯑꯇꯩ ꯀꯩꯝꯇ ꯅꯠꯇꯦ꯫ ꯑꯩꯈꯣꯏ ꯉꯁꯥꯏ ꯑꯍꯥꯟꯕꯗ ꯆꯦꯡꯀꯨꯞ ꯊꯥꯔꯨꯕꯗꯣ, ꯑꯗꯨꯗꯨꯅꯅꯦꯕ꯫ ꯆꯦꯡꯀꯨꯞꯄꯨ ꯍꯦꯛ ꯊꯥꯔꯗꯤ ꯉꯥꯁꯤꯡꯁꯦ ꯀꯧꯁꯟꯕ ꯍꯥꯏꯇꯥꯔꯦꯅꯦ꯫ ꯑꯇꯣꯞꯄ ꯖꯒꯥꯗ ꯂꯩꯔꯝꯕ ꯉꯥꯁꯤꯡꯗꯣ ꯑꯩꯈꯣꯏ ꯃꯅꯥꯛꯇ ꯆꯦꯡꯀꯨꯞ ꯊꯥꯐꯝꯗꯣ ꯂꯣꯏ ꯆꯪꯉꯛꯇꯣꯏꯅꯦꯕ꯫ ꯑꯗꯨꯒ ꯆꯦꯡꯀꯨꯞ ꯊꯥꯐꯝꯗꯨꯗ ꯉꯥꯁꯦ ꯆꯪꯉꯛꯑꯀꯥꯟꯗꯩꯗ ꯑꯩꯈꯣꯏꯅ ꯈꯣꯏꯗꯨꯗꯩꯗ ꯃꯆꯤꯟꯖꯥꯛ ꯂꯦꯡꯉꯒ ꯊꯥꯛꯑꯀꯥꯟꯗꯩꯗ ꯃꯆꯤꯟꯖꯥꯛ ꯈꯣꯏꯗꯣ ꯆꯥꯔꯛꯇꯣꯏꯅꯦꯕ꯫ ꯍꯥꯏꯗꯤ ꯉꯥꯗꯣ ꯌꯥꯝ ꯂꯩꯔꯕꯅꯤꯅ ꯈꯣꯏꯗꯣ ꯆꯥꯕꯒꯤ ꯆꯥꯟꯁꯁꯨ ꯌꯥꯝ ꯋꯥꯡꯉꯦꯗꯅ꯫ ꯑꯗꯨꯅ ꯉꯁꯤꯒꯤ ꯑꯣꯏꯅ ꯁꯤꯖꯤꯟꯅꯩꯁꯦ ꯑꯩꯈꯣꯏ ꯄ꯭ꯂꯦꯟ ꯃꯣꯏꯗꯥꯅꯤ꯫ ꯄ꯭ꯂꯦꯟ ꯃꯣꯏꯗꯥ ꯇꯧꯕꯁꯤꯗꯩꯗ ꯑꯗꯨꯝ ꯐꯖꯅ ꯃꯊꯧ ꯇꯧꯔꯛꯑꯦ ꯍꯥꯏꯇꯥꯔꯦꯅꯦ꯫ ꯍꯧꯖꯤꯛ ꯃꯌꯥꯝ ꯐꯥꯕꯁꯨ ꯎꯕꯤꯈ꯭ꯔꯦꯅꯀꯣ꯫ ꯑꯗꯨꯅ ꯌꯨꯝꯒꯤ ꯄꯨꯈ꯭ꯔꯤꯗ ꯈꯣꯏ ꯆꯣꯞꯀꯥꯟꯗ ꯑꯗꯨꯝ ꯌꯥꯔꯦ꯫ ꯃꯌꯥꯝ ꯉꯁꯤꯒꯤ ꯚꯤꯗꯤꯑꯣꯁꯦ ꯌꯦꯡꯕꯤꯔꯕ ꯃꯇꯨꯡꯗ ꯈꯤꯇꯪꯗꯤ ꯀꯥꯟꯅꯕ ꯈꯔꯗꯤ ꯐꯪꯉꯝꯅꯤ ꯍꯥꯏꯕꯒꯤ ꯑꯩꯈꯣꯏꯒꯤ ꯒꯣ ꯐꯤꯁꯀꯤ ꯃꯥꯏꯀꯩꯗꯒꯤ ꯊꯥꯖꯕ ꯂꯩꯖꯩ꯫ ꯑꯗꯨꯗꯨꯅ ꯉꯁꯤꯒꯤ ꯚꯤꯗꯤꯑꯣꯁꯤꯁꯨ ꯍꯧꯕꯗꯒꯤ ꯂꯣꯏꯕꯐꯥꯎ ꯌꯦꯡꯕꯤꯕꯒꯤꯗꯃꯛꯇ ꯒꯣ ꯐꯤꯁꯀꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯅ ꯍꯥꯏꯔꯤꯕ ꯉꯁꯤꯒꯤ ꯚꯤꯗꯤꯑꯣꯁꯤꯗ ꯎꯠꯈꯤꯕ ꯇꯤꯞꯁꯤꯡꯁꯦ ꯑꯩꯈꯣꯏꯒꯤ ꯏꯆꯤꯜ ꯏꯅꯥꯎꯁꯤꯡꯅꯁꯨ ꯌꯨꯝꯗ ꯁꯟꯗꯦꯒꯨꯝꯕꯗ ꯁꯨꯇꯤ ꯐꯪꯀꯥꯟꯗꯩꯗ ꯌꯨꯝꯒꯤ ꯄꯨꯈ꯭ꯔꯤꯗꯅꯤ ꯈꯪꯗꯦ, ꯑꯃꯗꯅꯤ ꯈꯪꯗꯦ, ꯑꯩꯈꯣꯏꯅ ꯇ꯭ꯔꯥꯏ ꯇꯧꯕ ꯃꯇꯝꯗ ꯉꯥ ꯐꯥꯕ ꯆꯠꯀꯥꯟꯗꯅꯦ, ꯇ꯭ꯔꯥꯏ ꯇꯧꯔꯒ ꯌꯦꯡꯀꯥꯟꯗꯩꯗ ꯀꯔꯤꯒꯨꯝꯕ ꯁꯛꯁꯦꯁ ꯑꯣꯏꯇꯥꯔꯒꯗꯤ ꯑꯩꯈꯣꯏꯒꯤ ꯚꯤꯗꯤꯑꯣꯁꯤꯒꯤ ꯀꯃꯦꯟ ꯕꯣꯛꯁꯇ ꯑꯗꯨꯝ ꯊꯥꯗꯕꯤꯔꯛꯑꯣꯕꯀꯣ, ꯀꯃꯦꯟ ꯑꯃ ꯍꯥꯏꯇꯥꯔꯦ꯫ ꯍꯥꯏꯗꯤ ꯅꯣꯏ ꯍꯥꯏꯕꯗꯨ ꯌꯥꯏꯍꯦ, ꯀꯥꯟꯅꯩ, ꯉꯥ ꯆꯪꯉꯦ ꯆꯪꯉꯛꯇꯦ, ꯅꯠꯇ꯭ꯔꯒ ꯁꯨꯝ ꯌꯥꯝ ꯀꯥꯟꯅꯩ ꯈꯣꯠꯂꯦ, ꯅꯠꯇ꯭ꯔꯒ ꯃꯊꯪ ꯚꯤꯗꯤꯑꯣꯗ ꯇꯧꯍꯟꯅꯤꯡꯕꯁꯤꯡ, ꯑꯦꯅꯤ ꯑꯦꯕ꯭ꯔꯤꯊꯤꯡ ꯑꯩꯈꯣꯏꯒꯤ ꯒꯣ ꯐꯤꯁ ꯇꯤꯝ ꯑꯗꯨꯛꯀꯤ ꯃꯇꯤꯛ ꯔꯦꯗꯤꯗ ꯂꯩꯖꯩ꯫ ꯃꯌꯥꯝꯅ ꯑꯦꯅꯤ ꯃꯦꯁꯦꯖ, ꯐꯦꯁꯕꯨꯛꯇ ꯃꯦꯁꯦꯖ ꯊꯥꯕꯤꯔꯛꯑꯁꯨ, ꯑꯗꯒꯤ ꯌꯨꯇꯨꯕꯇ ꯀꯃꯦꯟ ꯄꯤꯕꯤꯔꯛꯑꯁꯨ, ꯑꯣꯜꯋꯦꯁ ꯑꯦꯛꯇꯤꯞꯅꯦꯕꯀꯣ꯫ ꯑꯗꯨꯅ ꯃꯊꯪꯗ ꯀꯔꯤ ꯑꯐꯕ ꯇꯧꯁꯤꯒꯦ ꯑꯗꯨꯁꯨ ꯌꯥꯎꯅ ꯂꯣꯏ ꯇꯥꯟꯅꯃꯤꯟꯅꯁꯤ ꯌꯥꯏ꯫ ꯑꯗꯨꯗꯨꯅ ꯉꯁꯤꯒꯤ ꯚꯤꯗꯤꯑꯣꯁꯦ ꯀꯥꯟꯅ ꯇꯥꯔꯒꯗꯤ ꯃꯌꯥꯝ ꯁꯨꯡꯁꯣꯏ ꯁꯣꯏꯗꯅ ꯀꯃꯦꯟ ꯄꯤꯕꯤꯔꯛꯑꯣ꯫ ꯑꯗꯨꯒ ꯑꯗꯣꯝꯅ ꯉꯥ ꯐꯥꯕ ꯃꯇꯝꯗ ꯀꯩꯒꯨꯝꯕ ꯚꯤꯗꯤꯑꯣ ꯀꯣꯚꯔꯦꯖꯀ ꯇꯧꯗꯅ ꯚꯤꯗꯤꯑꯣ ꯐꯨꯇꯦꯖ, ꯍꯥꯏꯗꯤ ꯁꯨꯝ ꯌꯦꯡꯕ ꯌꯥꯕ ꯚꯤꯗꯤꯑꯣꯒ ꯂꯩꯇꯥꯔꯒꯁꯨ ꯑꯩꯈꯣꯏꯒꯤ ꯐꯦꯁꯕꯨꯛ ꯄꯦꯖꯇ ꯑꯗꯨꯝ ꯇꯦꯛ ꯇꯧꯕꯤꯔꯛꯑꯣ꯫ ꯑꯩꯈꯣꯏꯁꯨ ꯌꯦꯡꯖꯒꯦ ꯍꯥꯏꯇꯥꯔꯦꯅꯦ꯫ ꯃꯌꯥꯝꯅ ꯉꯥ ꯐꯥꯕꯗꯣ ꯑꯩꯈꯣꯏꯁꯨ ꯌꯦꯡꯅꯤꯡꯉꯤ, ꯑꯩꯈꯣꯏ ꯃꯅꯤꯄꯨꯔ ꯃꯆꯥꯁꯤꯡꯅ꯫ ꯑꯗꯨꯒ ꯑꯩꯈꯣꯏꯒꯤ ꯒꯣ ꯐꯤꯁ ꯃꯅꯤꯄꯨꯔꯤꯒꯤ ꯌꯨꯇꯨꯕ ꯆꯦꯅꯦꯜ ꯑꯁꯤꯕꯨ ꯍꯧꯖꯤꯛ ꯐꯥꯎꯕꯒꯤ ꯁꯕꯁꯀ꯭ꯔꯥꯏꯕ ꯇꯧꯕꯤꯔꯕ ꯏꯆꯤꯜ ꯏꯅꯥꯎꯁꯤꯡꯕꯨ ꯁꯨ ꯑꯩꯈꯣꯏꯒꯤ ꯒꯣ ꯐꯤꯁ ꯃꯅꯤꯄꯨꯔꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅꯅ ꯑꯩꯈꯣꯏꯒꯤ ꯒꯣ ꯐꯤꯁ ꯃꯅꯤꯄꯨꯔꯤꯒꯤ ꯄꯦꯖꯁꯦ, ꯀꯩꯅꯣ, ꯌꯨꯇꯨꯕ ꯆꯦꯅꯦꯜꯁꯦ ꯑꯅꯧꯕ ꯑꯣꯏꯕꯅꯤꯅ ꯃꯌꯥꯝꯅꯁꯨ ꯌꯥꯝ ꯀꯥ ꯍꯦꯟꯅ ꯈꯪꯅꯗ꯭ꯔꯤꯕ ꯑꯣꯏꯕ ꯍꯥꯏꯇꯥꯔꯦꯅꯦ꯫ ꯑꯗꯨꯒ ꯑꯩꯈꯣꯏꯒꯤ ꯚꯤꯗꯤꯑꯣꯁꯤꯅ ꯄꯤꯅꯤꯡꯉꯤꯕ ꯃꯦꯁꯦꯖ ꯀꯩꯀꯥꯗꯤ ꯁꯨꯝ ꯉꯥꯏꯍꯥꯛ ꯑꯦꯟꯇꯔꯇꯦꯟ ꯇꯧꯖꯕ ꯑꯁꯤ ꯑꯅꯧꯕ ꯃꯤꯁꯤꯡꯅꯗꯤ ꯈꯪꯉꯝꯗꯕꯁꯨ ꯌꯥꯏꯕꯀꯣ꯫ ꯑꯗꯨꯗꯨꯅ ꯑꯣꯜꯔꯦꯗꯤ ꯁꯕꯁꯀ꯭ꯔꯥꯏꯕ ꯇꯧꯕꯤꯔꯕ ꯏꯆꯤꯜ ꯏꯅꯥꯎꯁꯤꯡꯅꯁꯨ ꯑꯩꯈꯣꯏꯒꯤ ꯀꯩꯅꯣꯁꯦ ꯁꯤꯌꯥꯔ ꯇꯧꯕꯤꯅꯕ ꯍꯥꯏꯇꯥꯔꯦꯅꯦ꯫ ꯁꯤꯌꯥꯔ ꯇꯧꯔꯒ ꯑꯅꯧꯕ ꯈꯪꯗꯕꯁꯤꯡꯗꯣ ꯈꯪꯍꯟꯅꯕ ꯍꯥꯏꯇꯥꯔꯦꯅꯦ꯫ ꯑꯗꯨꯃꯥꯏꯅ ꯈꯤꯇꯪ ꯃꯇꯦꯡ ꯄꯥꯡꯕꯤꯌꯨ ꯍꯥꯏꯗꯨꯅ ꯑꯩꯈꯣꯏ ꯒꯣ ꯐꯤꯁ ꯃꯅꯤꯄꯨꯔꯤꯒꯤ ꯃꯥꯏꯀꯩꯗꯒꯤ ꯂꯣꯏꯁꯤꯜꯂꯛꯄꯗ ꯑꯃꯨꯛꯀ ꯍꯟꯅꯁꯨ ꯔꯤꯀ꯭ꯋꯦꯁ ꯇꯧꯖꯔꯤ꯫ Thank you, thank you very much. Have a nice day.